ꯄꯥꯡꯀꯛ ꯃꯥꯟꯅꯔꯕ ꯃꯌꯥꯝꯕꯨ ꯑꯍꯥꯟꯕ ꯏꯀꯣꯛ ꯅꯣꯝꯅ ꯈꯨꯔꯨꯝꯖꯔꯤ꯫ ꯑꯩ ꯃꯌꯥꯝꯅ ꯆꯤꯜꯂꯕ ꯃꯇꯝꯕꯨ ꯀꯥꯏꯊꯣꯛꯄꯤꯗꯨꯅ ꯏꯆꯥꯁꯤꯒꯤꯗꯃꯛꯇ, ꯏꯅꯥꯎꯁꯤꯒꯤꯗꯃꯛꯇ ꯈꯟꯗꯨꯅ ꯂꯥꯛꯄꯤꯔꯤꯕ ꯃꯌꯥꯝ ꯄꯨꯝꯅꯃꯛ ꯑꯩ ꯊꯃꯣꯏ ꯁꯦꯡꯅ ꯑꯃꯠꯇ ꯑꯃꯠꯇ ꯌꯥꯎꯗ꯭ꯔꯕ ꯊꯃꯣꯏꯅꯨꯡꯗꯒꯤ ꯊꯣꯛꯂꯛꯄ ꯋꯥꯍꯩꯁꯤꯅ ꯑꯍꯥꯟꯕꯗ ꯈꯣꯏꯔꯝꯕꯒ ꯂꯣꯏꯅꯅ ꯏꯀꯥꯏ ꯈꯨꯝꯅꯕ ꯎꯠꯆꯔꯤ ꯃꯌꯥꯝꯕꯨ꯫ ꯑꯗꯨꯒ ꯃꯈꯥ ꯇꯥꯔꯛꯄꯁꯤꯗ ꯑꯩꯅ ꯉꯁꯤ ꯃꯨꯝꯕꯥꯏꯗꯒꯤ ꯗꯦꯜꯂꯤ ꯐꯥꯎꯕ ꯊꯧꯒꯅꯤ ꯍꯥꯏꯔꯤꯕ ꯃꯤꯁꯟ ꯑꯁꯤ ꯇꯁꯦꯡꯅ ꯃꯦꯁꯦꯖ ꯑꯃ ꯂꯣꯏꯅꯅ, ꯃꯦꯁꯦꯖ ꯍꯥꯏꯗꯤ "Hum fit to India fit", ꯍꯛꯆꯥꯡ ꯐꯔꯦ, ꯍꯦꯜꯊ is wealth ꯊꯥꯏꯅꯗꯒꯤ ꯍꯥꯏꯅꯔ ꯂꯥꯛꯄ ꯉꯥꯛꯇꯅꯤ꯫ ꯑꯗꯨ ꯑꯗꯨꯒꯤ ꯃꯦꯁꯦꯖꯇꯨꯒ ꯆꯞ ꯃꯥꯟꯅꯩ꯫ ꯑꯩꯅ ꯍꯛꯆꯥꯡ ꯐꯔꯒꯗꯤ ꯏꯟꯗꯤꯌꯥ ꯍꯛꯆꯥꯡ ꯐꯅꯤ ꯍꯥꯏꯕꯅꯤ꯫ ꯑꯗꯨꯒ ꯃꯥꯒꯤ ꯃꯅꯨꯡꯒꯤ ꯑꯣꯏꯕ ꯅꯨꯡꯒꯤ ꯑꯥꯔꯊꯗꯤ ꯑꯩꯅ ꯄꯤꯅꯤꯡꯉꯤꯕ ꯃꯦꯁꯦꯖꯇꯤ ꯀꯩꯅꯣ ꯍꯥꯏꯕ ꯃꯇꯝꯗ, ꯍꯧꯖꯤꯛꯀꯤ ꯃꯇꯝꯁꯤꯗ ꯅꯍꯥ ꯃꯌꯥꯝ ꯑꯃ ꯀꯩꯅꯣ ꯌꯥꯝꯅ ꯏꯅꯔꯖꯦꯇꯤꯛ ꯑꯣꯏꯕ ꯃꯇꯝꯁꯤꯗ ꯐꯃꯨꯡꯗ ꯇꯨꯝꯗꯨꯅ ꯃꯇꯝ ꯃꯥꯡꯍꯜꯂꯒ ꯌꯥꯝ ꯂꯩꯔꯤꯕ ꯅꯍꯥꯁꯤꯡ ꯑꯗꯨꯛꯀꯤ ꯃꯇꯤꯛ ꯃꯁꯤꯡ ꯑꯣꯟꯕꯗ ꯅꯤꯁꯥꯒꯤ ꯏꯄꯥꯛꯇ ꯇꯥꯎꯔꯒ ꯃꯌꯥꯝ ꯑꯃ ꯂꯩ꯫ ꯍꯥꯏꯔꯤꯕ ꯃꯌꯥꯝꯗꯨ ꯃꯈꯣꯏꯁꯤꯡꯕꯨ ꯏꯟꯈꯠꯂꯛꯂꯤꯕ ꯅꯍꯥꯁꯤꯡꯗ ꯃꯈꯣꯏꯒꯤ ꯋꯥꯈꯜꯗ ꯀꯩꯒꯨꯝꯕ ꯋꯥꯈꯜ ꯑꯃ ꯐꯥꯎꯍꯟꯅꯤꯡꯕꯗꯒꯤ ꯑꯩꯅ ꯁꯤꯒꯨꯝꯕ ꯑꯦꯗꯚꯦꯟꯆꯔ ꯁꯣꯂꯣꯁꯦ ꯑꯩ ꯆꯠꯂꯒꯦ ꯍꯥꯏꯅ ꯈꯣꯡꯊꯥꯡꯁꯦ ꯑꯩꯒꯤ ꯄꯨꯟꯁꯤꯒꯤ ꯑꯍꯥꯟꯕꯗ ꯂꯧꯔꯛꯈꯤꯕꯅꯦ꯫ ꯑꯩꯒꯤ ꯃꯤꯁꯟꯁꯦ ꯍꯥꯏꯗꯤ ꯏꯟꯈꯠꯂꯛꯂꯤꯕ ꯅꯍꯥꯁꯤꯡꯕꯨ ꯀꯜꯍꯧꯕꯅꯤ꯫ ꯅꯨꯄꯥ ꯑꯃꯅ ꯁꯤꯒꯨꯝꯕ ꯑꯦꯗꯚꯦꯟꯆꯔ ꯁꯝꯊꯤꯡ ꯇꯧꯕ ꯉꯝꯃꯒꯗꯤ ꯑꯩꯈꯣꯏꯁꯨ